ꯁꯤꯁꯤꯅ ꯀꯩꯅꯣꯗꯨꯅꯦꯕꯀꯣ ꯍꯧꯖꯤꯛꯀꯤ ꯋꯥꯇꯔ ꯑꯦꯄꯜꯗꯨꯅꯦ ꯁꯤꯁꯦ ꯅꯨꯡꯊꯤꯟꯗ ꯆꯥꯕ ꯃꯇꯝꯗ ꯃꯣꯔꯣꯛ ꯀꯩꯀꯩ ꯇꯧꯔ ꯆꯥꯕꯁꯨ ꯌꯥꯏ ꯑꯗꯣ ꯃꯣꯔꯣꯛ ꯇꯧꯕ ꯆꯥꯕꯩꯗꯣ ꯑꯩ ꯎꯠꯆꯔꯛꯀꯦ ꯁꯤ ꯆꯥꯝꯗꯤ ꯆꯥꯝꯗ꯭ꯔꯤꯕꯅꯦ ꯍꯦꯛꯄꯗ ꯉꯥꯏꯔꯤꯕꯅꯦꯕꯀꯣ Okay. ꯁꯤꯁꯤ ꯃꯔꯨꯅꯤꯀꯣ ꯃꯔꯨꯁꯦ ꯁꯨꯃꯥꯏꯅ ꯂꯧꯊꯣꯛꯄꯤꯔꯣ ꯇꯤꯟ ꯆꯥꯕꯁꯨ ꯌꯥꯎꯋꯦꯀꯣ ꯑꯃꯨꯟꯕ ꯑꯣꯏꯕꯒꯤꯅꯤ ꯇꯤꯟ ꯆꯥꯏꯁꯤꯅ ꯁꯤ ꯁꯣꯏꯕ ꯂꯣꯏꯔꯦ ꯊꯨꯝ ꯈꯔ ꯆꯥꯏꯁꯤꯟꯕꯤꯔꯣ ꯁꯨꯃꯥꯏꯅ ꯑꯗꯨꯒ ꯁꯨꯃꯥꯏꯅ ꯃꯣꯔꯣꯛ ꯈꯔ ꯍꯥꯞꯆꯜꯂꯣ ꯅꯨꯡꯊꯤꯟꯗ ꯆꯥꯕꯒꯤ ꯈꯨꯍꯥꯎꯁꯤꯗꯤꯀꯣ